ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯅꯝꯊꯥꯛ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯩ ꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯅꯝꯊꯥꯛ꯫ ꯈꯨꯜ ꯑꯗꯨꯒꯤ ꯑꯣꯏꯅ ꯁꯨꯗꯦꯁ ꯍꯣꯏꯅ ꯂꯩꯔꯤꯕ ꯌꯨꯝꯗꯨ ꯌꯨꯝꯊꯣꯡꯄꯣꯛ ꯑꯣꯏꯅ ꯇꯧꯏ꯫ ꯌꯨꯝ ꯑꯗꯨꯒꯤ ꯃꯃꯥꯡꯗ ꯄꯥꯠ ꯑꯃꯗꯤ ꯂꯧꯀꯣꯜ ꯂꯩ꯫ ꯌꯨꯝ ꯑꯗꯨꯒꯤ ꯃꯅꯤꯡꯋꯥꯏꯗꯗꯤ ꯌꯨꯝ ꯃꯊꯪ ꯇꯥꯈ꯭ꯔꯦ, ꯑꯗꯨꯕꯨ ꯈꯔ ꯂꯥꯞꯅꯩ꯫ ꯁꯨꯗꯦꯁꯅ ꯂꯩꯔꯤꯕ ꯌꯨꯝ ꯑꯁꯤꯁꯨ ꯃꯍꯥꯛ ꯃꯁꯥꯒꯤ ꯑꯁꯦꯡꯕ ꯌꯨꯝ ꯑꯃꯗꯤ ꯅꯠꯇꯦ, ꯃꯥꯒꯤ ꯃꯈꯨꯔꯥꯒꯤ ꯌꯨꯝꯅꯤ꯫ ꯌꯨꯝ ꯑꯗꯨ ꯌꯥꯝꯅ ꯆꯥꯎꯕ ꯐꯖꯅ ꯁꯥꯔꯕ ꯌꯨꯝꯅꯤ꯫ ꯑꯗꯨꯕꯨ ꯑꯗꯨꯛ ꯐꯖꯈ꯭ꯔꯕ ꯌꯨꯝ ꯑꯗꯨ ꯍꯨꯟꯗꯣꯛꯂꯝꯂꯒ ꯌꯨꯝ ꯑꯗꯨꯗ ꯂꯩꯔꯝꯃꯤꯕ ꯃꯤ ꯄꯨꯝꯅꯃꯛ ꯂꯣꯏꯅ ꯆꯠꯅꯈ꯭ꯔꯦ, ꯌꯨꯝ ꯍꯣꯡꯅꯈ꯭ꯔꯦ꯫ ꯌꯨꯝ ꯑꯁꯤ ꯌꯥꯝꯅ ꯍꯣꯡꯅ ꯁꯨꯗꯦꯁꯀꯤ ꯃꯈꯨꯔꯥꯅ ꯃꯉꯣꯟꯗ ꯃꯈꯣꯏꯗꯤ ꯗꯤꯜꯂꯤꯗ ꯂꯩꯈ꯭ꯔꯕꯅꯤ꯫ ꯌꯨꯝ ꯑꯗꯨ ꯁꯨꯗꯦꯁꯅ ꯂꯩꯍꯧꯔꯕꯁꯨ ꯌꯨꯝ ꯑꯗꯨꯗ ꯁꯨꯡꯆꯠ ꯆꯠꯂꯨꯗꯦ, ꯃꯔꯝꯗꯤ ꯃꯥꯒꯤꯁꯨ ꯌꯨꯝ ꯍꯤꯡꯈꯣꯜ ꯂꯩꯖꯩ꯫ ꯃꯃꯥ ꯃꯄꯥ ꯃꯥꯒꯤ ꯅꯨꯄꯤ ꯑꯉꯥꯡꯒ ꯄꯨꯟꯅ ꯂꯩꯃꯤꯟꯅꯕꯅ ꯌꯨꯝ ꯑꯁꯤꯒꯤ ꯋꯥꯈꯜ ꯊꯣꯏꯅ ꯈꯜꯂꯨꯗꯦ꯫ ꯑꯗꯨꯕꯨ ꯌꯨꯝ ꯑꯗꯨꯒꯤ ꯆꯥꯎꯔꯕ ꯍꯤꯡꯈꯣꯜ ꯑꯗꯨ ꯀꯣꯏꯅꯕꯒꯤꯗꯃꯛ ꯌꯨꯝ ꯑꯗꯨꯗ ꯃꯇꯝ ꯈꯔꯒꯤ ꯑꯣꯏꯅ ꯃꯥꯒꯤ ꯅꯨꯄꯤ ꯁꯥꯟꯇꯤꯕꯂꯥꯒ ꯄꯨꯟꯅ ꯂꯥꯛꯂꯤꯕꯅꯤ꯫ ꯌꯨꯝ ꯑꯗꯨꯗ ꯍꯥꯟꯅ ꯂꯩꯔꯝꯕ ꯃꯈꯨꯔꯥꯁꯤꯡ ꯑꯗꯨꯅ ꯌꯨꯝ ꯑꯁꯤ ꯍꯣꯡꯅ ꯌꯣꯟꯊꯣꯛꯂꯝꯕꯒꯤ ꯃꯔꯝ ꯃꯈꯣꯏ ꯑꯃꯠꯇꯅ ꯈꯪꯗꯦ, ꯑꯗꯨꯕు ꯁꯨꯗꯦꯁꯅꯗꯤ ꯃꯥꯕꯨ ꯅꯨꯡꯁꯤꯗꯨꯅ ꯂꯝ ꯑꯁꯤ ꯍꯣꯡꯅ ꯌꯣꯟꯊꯣꯛꯂꯝꯕꯅꯤ ꯍꯥꯏꯅ ꯍꯔꯥꯎꯖꯈꯤ꯫ ꯑꯁꯨꯝꯅ ꯁꯨꯗꯦꯁ ꯑꯃꯗꯤ ꯁꯥꯟꯇꯤꯕꯂꯥꯅ ꯌꯨꯝ ꯑꯗꯨꯗ ꯂꯩꯔꯛꯄ ꯅꯨꯃꯤꯠ ꯅꯤꯅꯤ ꯁꯨꯔꯦ꯫ ꯍꯨꯝꯅꯤ ꯁꯨꯕ ꯅꯨꯃꯤꯠ ꯑꯗꯨꯒꯤ ꯑꯌꯨꯛꯇ ꯁꯨꯗꯦꯁꯇꯨ ꯍꯤꯡꯈꯣꯜꯗ ꯊꯕꯛ ꯁꯨꯗꯨꯅ ꯂꯩꯔꯤ, ꯑꯗꯨꯒ ꯁꯥꯟꯇꯤꯕꯂꯥꯅ ꯆꯥꯛꯈꯨꯝꯗ ꯆꯥ ꯂꯣꯜꯂꯤ꯫ ꯑꯁꯨꯝꯅ ꯁꯥꯟꯇꯤꯕꯂꯥꯅ ꯆꯥꯛꯈꯨꯝꯗ ꯆꯥ ꯂꯣꯜꯂꯤꯉꯩ ꯌꯨꯝ ꯑꯗꯨꯒꯤ ꯃꯅꯤꯡꯂꯣꯝꯗꯒꯤ ꯃꯤ ꯑꯃꯅ ꯋꯥꯏ ꯁꯤꯠꯄꯒꯤ ꯁꯣꯠ ꯂꯥꯎꯕ ꯈꯣꯟꯖꯦꯜ ꯑꯃ ꯇꯥꯈꯤ꯫ ꯈꯣꯟꯖꯦꯜ ꯑꯗꯨ ꯇꯥꯔꯕꯁꯨ ꯁꯥꯟꯇꯤꯕꯂꯥꯗꯤ ꯍꯦꯟꯅ ꯈꯟꯖꯤꯜꯂꯨꯗꯦ꯫ ꯃꯍꯥꯛꯅ ꯆꯥ ꯂꯣꯜꯂꯤꯕ ꯑꯗꯨ ꯂꯣꯏꯁꯤꯟꯅꯕ ꯍꯣꯠꯅꯗꯨꯅ ꯂꯩꯔꯤ, ꯑꯗꯨꯕꯨ ꯃꯍꯥꯛꯅ ꯇꯥꯔꯤꯕ ꯋꯥꯏ ꯁꯤꯠꯄꯒꯤ ꯈꯣꯟꯖꯦꯜ ꯑꯗꯨ ꯁꯥꯟꯇꯤꯕꯂꯥꯅ ꯂꯩꯔꯤꯕ ꯆꯥꯛꯈꯨꯝ ꯑꯗꯣꯝꯗ ꯑꯁꯨꯝ ꯅꯛꯁꯤꯜꯂꯛꯈꯤ꯫ ꯑꯁꯨꯝꯅ ꯇꯧꯔꯛꯄ ꯑꯗꯨꯗ ꯁꯥꯟꯇꯤꯕꯂꯥꯗꯨ ꯀꯔꯤꯅꯣ ꯍꯥꯏꯅ ꯈꯜꯂꯒ ꯃꯅꯤꯡꯂꯣꯝꯗ ꯊꯣꯔꯛꯏ꯫ ꯑꯁꯨꯝꯅ ꯊꯣꯔꯛꯄꯗꯗꯤ ꯀꯅꯥ ꯑꯃꯠꯇ ꯂꯩꯔꯝꯗꯦ, ꯑꯗꯨꯒ ꯇꯥꯔꯝꯕ ꯈꯣꯟꯖꯦꯜ ꯑꯗꯨꯁꯨ ꯇꯥꯈꯤꯗ꯭ꯔꯦ꯫ ꯃꯗꯨꯗ ꯁꯥꯟꯇꯤꯕꯂꯥꯅ ꯑꯀꯣꯏꯕꯗꯨ ꯀꯣꯏꯌꯦꯡ ꯌꯦꯡꯉꯤ, ꯑꯗꯨꯒ ꯆꯥꯛꯈꯨꯝꯗ ꯑꯃꯨꯛ ꯆꯪꯂꯛꯂꯦ꯫ ꯃꯍꯥꯛꯅ ꯏꯃꯨꯡꯗ ꯍꯦꯛ ꯆꯪꯕꯒ ꯃꯥꯒꯤ ꯃꯇꯨꯡꯗ ꯃꯤ ꯑꯃ ꯆꯠꯈꯤꯕꯒꯤ ꯁꯍꯨꯝ ꯐꯪꯈꯤ꯫ ꯃꯗꯨꯗ ꯁꯥꯟꯇꯤꯕꯂꯥꯅ ꯇꯨꯡꯗ ꯁꯠ ꯂꯥꯎꯅ ꯂꯩꯊꯣꯛꯑꯒ ꯌꯦꯡꯉꯤ, ꯑꯗꯨꯕꯨ ꯀꯅꯥ ꯑꯃꯠꯇ ꯂꯩꯔꯝꯗꯦ꯫ ꯁꯥꯟꯇꯤꯕꯂꯥꯗꯨ ꯄꯨꯛꯅꯤꯡꯗ ꯀꯔꯤꯅꯣꯃ ꯐꯥꯎꯔꯛꯇꯨꯅ ꯏꯃꯨꯡꯗ ꯄ꯭ꯔꯞ ꯆꯪꯉꯤ, ꯑꯗꯨꯒ ꯃꯅꯤꯡꯊꯣꯡ ꯑꯗꯨ ꯂꯣꯟꯁꯤꯜꯂꯤ꯫ ꯃꯁꯤꯗꯒꯤ ꯃꯍꯥꯛꯅ ꯆꯥ ꯑꯗꯨ ꯒ꯭ꯂꯥꯁ 2 ꯊꯣꯛꯅ ꯍꯩꯔꯒ ꯕꯤꯁꯀꯨꯠ ꯈꯔꯒ ꯂꯣꯏꯅꯅ ꯁꯨꯗꯦꯁꯅ ꯊꯕꯛ ꯁꯨꯔꯤꯕ ꯍꯤꯡꯈꯣꯜ ꯑꯗꯨꯗ ꯂꯥꯛꯏ꯫ ꯃꯍꯥꯛꯅ ꯂꯥꯛꯄꯗ ꯁꯨꯗꯦꯁꯇꯨ ꯍꯤꯡꯈꯣꯜꯗ ꯍꯧꯕ ꯅꯥꯄꯤꯁꯤꯡ ꯑꯗꯨ ꯊꯥꯡꯍꯥꯏꯅ ꯍꯥꯏꯗꯨꯅ ꯀꯣꯛꯊꯣꯛꯂꯝꯃꯤ꯫ ꯑꯁꯨꯝꯅ ꯊꯕꯛ ꯁꯨꯔꯤꯉꯩ ꯁꯥꯟꯇꯤꯕꯂꯥꯅ ꯆꯥ ꯄꯨꯔꯒ ꯂꯥꯛꯄ ꯑꯗꯨ ꯎꯕꯗ ꯁꯨꯗꯦꯁꯅ, "ꯍꯩ, ꯅꯪꯒꯤ ꯆꯥꯗꯨꯕꯨ ꯀꯥꯗ꯭ꯔꯤꯕꯣ? ꯍꯥꯀꯨꯝꯗꯒꯤ ꯂꯣꯟꯕꯗꯨ ꯀꯨꯝꯁꯤ ꯄꯨꯊꯣꯔꯛꯏꯁꯤꯕꯨ ꯅꯠꯇꯦ, ꯕꯁ ꯐꯪꯗꯕ꯭ꯔꯣ? ꯀꯔꯤꯗ ꯂꯥꯛꯀꯦ? ꯈꯣꯡꯅ ꯂꯥꯛꯄꯗꯤ ꯃꯥꯟꯗꯦꯅꯦ, ꯍꯥꯏꯗꯤ ꯂꯥꯞꯅꯕꯅꯤꯅ꯫ ꯍꯣ ꯄꯣꯔꯛꯑꯗꯤ ꯌꯥꯔꯕ ꯅꯠꯇ꯭ꯔꯣ? ꯆꯥ ꯂꯣꯟꯕꯗꯤ ꯉꯁꯥꯏꯅ ꯂꯣꯏꯔꯕꯅꯤ꯫ ꯑꯗꯨꯒ ꯀꯔꯤꯒꯤ ꯍꯧꯖꯤꯛꯇ ꯄꯣꯔꯛꯏꯕ? ꯅꯪꯅ ꯊꯛꯂꯒ ꯂꯩꯔꯨꯔꯤꯕ꯭ꯔꯣ ꯍꯥꯏꯕ?" ꯍꯩꯃꯥ, ꯀꯩ ꯅꯨꯄꯥꯅꯤꯒꯦ ꯁꯤꯗꯤ? ꯑꯩꯒꯤ ꯁꯛꯁꯤ ꯍꯦꯛ ꯎꯕꯒ ꯉꯥꯡꯅꯤꯡꯕ꯭ꯔꯥ ꯈꯪꯗꯦꯕ꯫ ꯉꯥꯡꯕꯒꯤ ꯅꯠꯇꯦꯅꯦ, ꯆꯥ ꯂꯣꯜꯂꯤ ꯍꯥꯏꯗꯅ ꯏꯔꯨꯖꯈꯤꯕꯗꯤ ꯐꯅ ꯀꯨꯏꯔꯦ, ꯍꯧꯖꯤꯛꯇ ꯄꯨꯊꯣꯔꯛꯄꯁꯤꯗ ꯍꯪꯕꯅꯤꯅꯦ꯫ ꯍꯣ, ꯑꯩꯁꯨꯅꯦ ꯆꯥꯁꯤ ꯉꯁꯥꯏꯅ ꯄꯨꯊꯣꯔꯛꯄ ꯌꯥꯔꯕꯅꯤ, ꯑꯗꯅꯦ ꯃꯅꯤꯡꯗ ꯇꯝꯅꯔꯛꯄꯗꯒꯤꯅꯦ ꯊꯣꯛꯑꯒ ꯌꯦꯡꯉꯨꯔꯤꯕ꯫ ꯌꯥꯔꯦꯁꯦ, ꯆꯥꯗꯣ ꯄꯣꯔꯛꯑꯣ, ꯁꯤꯗ ꯐꯝ꯫ ꯀꯔꯤ ꯌꯦꯟꯖꯥꯡ ꯊꯣꯡꯗꯣꯏꯅꯣꯅꯦ ꯉꯁꯤꯁꯤꯕꯣ? ꯑꯁꯨꯝꯅ ꯁꯥꯟꯇꯤꯕꯂꯥꯅ ꯍꯥꯏꯔꯤꯕ ꯋꯥꯐꯝ ꯑꯗꯨ ꯁꯨꯗꯦꯁꯅ ꯊꯑꯣꯏꯅ ꯂꯧꯈꯤꯗꯦ꯫ ꯁꯥꯟꯇꯤꯕꯂꯥꯁꯨ ꯀꯌꯥ ꯊꯣꯏꯅ ꯈꯟꯖꯤꯜꯂꯨꯗꯦ꯫ ꯃꯈꯣꯏ ꯑꯅꯤ ꯅꯣꯛꯇꯨꯅ ꯑꯇꯣꯞꯄ ꯋꯥꯔꯤ ꯑꯣꯏꯅ ꯁꯥꯟꯅꯔꯒ ꯂꯩꯈꯤ꯫ ꯑꯁꯨꯝꯅ ꯃꯇꯝꯗꯨ ꯍꯧꯈ꯭ꯔꯦ꯫ ꯅꯨꯃꯤꯠ ꯑꯗꯨꯒꯤ ꯅꯨꯃꯤꯗꯥꯡꯗꯨ ꯁꯥꯟꯇꯤꯕꯂꯥꯅ ꯆꯥꯛ ꯊꯣꯡꯂꯤ, ꯑꯗꯨꯒ ꯁꯨꯗꯦꯁꯅ ꯃꯅꯥꯛꯇ ꯋꯥꯔꯤ ꯁꯥꯗꯨꯅ ꯐꯝꯂꯤ꯫ "ꯃꯃꯥ, ꯍꯤꯡꯈꯣꯜꯁꯤ ꯀꯔꯤ ꯊꯥꯁꯤꯒꯦ? ꯑꯩꯈꯣꯏꯗꯤ ꯃꯐꯝꯁꯤꯗ ꯀꯨꯏꯅ ꯂꯩꯔꯣꯏꯗꯕꯅꯤꯅ ꯍꯋꯥꯏ ꯆꯦꯡꯋꯥꯏ ꯊꯥꯕꯗꯤ ꯅꯨꯡꯉꯥꯏꯔꯣꯏ,
aduna jaingangla singla karino ama tharam sine ko ngai khuda panu na tharasi aikhoi adadi yam sutangidana hoi hoi nang na pamba pansi on thok na su pam khra boida fare fare hayeng si aikhoi lekai gi tractor thokba nawbadu mamang labukta lau khoiba lakani haidi aduda aina ngakta changbiramo na haikibani mana yani yaroi haibadu hojik nungdang pau pirake na hairakibani ne o fareda injin na khoradi kharasu thuna yumda halani as aidi ne yumsida yamna kuina lenindi isa se ihei hainadi kaigino khangdi shobing laweba asomna sudesh ka santi balagana wari sanaduna phamlingai sudesh ki phone adu ring lakhi aduda sudesh na wokhali phone adu tractor thoba nawbagi oirami masidagi makhoi wari sanakhi adubu network kaya nungaiti haiduna sudesh tu saksang adugi maning thong adu hanglaga mapanda thori asomna wari sanabadagi network nungaiduna wari adu mapung phana sanakhi asomna wari sanaringai sudesh ki matungda mi ama satkibagi sahum phangki maduda sudesh na kanaron he haiduna tungda phat launa yengthui adubu kana amatadi ukhidi masidagi mahaksu wari sanabadu loisilaga imungda sangge tawi tanja aduda magi matungda hauriba wasing adugi marakta karigumba ama sensin kibagi sorot lauba khonjel lama takhi maduda sudesh na karino haidna yengthokpada waraklomda kanagumba ama phammaga leibagi mawung ukhi adubu yamna ka henna mamkibana sudesh tu thoina ubadi oidi aduna wakhalnani khandoktuna atei mafamsingda oyeng yengi aduga imungda sangaklei asomna sudesh tu imungda sangaklaba matung shanti balana sak thiraktuna makhoi ani punna saminari masidagi makhoi chakcha toklaga tumba sangnakhi matamdu haukhre sudesh amati shanti bala yamna nungaina tumli tanja aduda yum adugi maninglomda nupi amana yamna kanna lauduna kablakhi adubu sudesh amati shanti baladi nungaina tumkhibana nupi amana kaplibadu takhidi masidagi nupi adu kappal lepkhre aduga ngaihak leraga yum adugi mamangda mi ngarang langba horki handakti khonjel adu sudesh na mangoi hawai tabadagi mahak mikap thoraklei adubu mahana mikap thorakpadadi taramba khonjel punamak loina tumin leinakhi maramasina sudesh na karimata khangkhidi masidagi sudesh tu mapan thungningi haiduna mahak mapanda thorakhi aduga mahakna sumangi masi amada leiringai magi mamangda khara thapna hauriba hainau pambi adugi masa amada musin muba migi mawung manba amana yantharaga phambagi mawung ukhi madu ubada sudesh na karinuni asidi thabulgi mangal sida usada phamli sibo asogu use ko wara jalane asomna khallaga mahana yengduna leiringai yumdugi sangoida khamliba magi gariadu masa matomtana horon khonglakhi maduda sudesh tu khangprek khangi aduga gari khamliba adugi manakta prap sensilli aduga gari no haini yengi adubu kana amata leiramdi aduga karimta su toromdri tauribasi karino haiduna sudesh tu makuk pairaga khalli aduga mahak imung lomda sangaklei mahana mangol kakhalakpada maya khitang karaga leiriba thongjaw adu phauraga kanagumba ama satkibadu sudesh na ukhi madu ubada sudesh na prap changsillaga thong adu sat hangi aduga kuying kanasu udaba aduda sudesh na khalli karino ne hojukta thong si samaga kanano ama satkidaine shanti dubu haugat pajalone shanti tum libro nangbo asomna sudesh ta shanti balabu kauduna tumpham ka aduda lai shanti bala tu tumlambadagi mamitu uirum pangaga as kaidorage mkhoi ba kari amuk torage hai nangbo huji mapanda thoramro as kathai deno da thokti ning makasida asomna shanti bala tu murum wa khara hairam laga amuk tumthaki sudesh tu wakhal khanna mahaksu adumak tumkhrei tanja aduda sudesh amati shanti balana tumliba phamung adugi manakta phimu setpi nupi ama lepakhi masidagi ngahak lepamaga tapna mami sami mangkhrei
ꯑꯁꯨꯝꯅ ꯃꯇꯝ ꯑꯗꯨ ꯍꯧꯈ꯭ꯔꯦ ꯃꯊꯪꯒꯤ ꯅꯣꯡ ꯉꯥꯜꯂꯤ ꯃꯍꯧꯁꯥꯒꯤ ꯃꯍꯧꯁꯥ ꯁꯨꯗꯦꯁꯇꯨ ꯃꯃꯥꯏ ꯃꯃꯤꯠ ꯇꯥꯔꯒ ꯍꯤꯡꯈꯣꯜꯗ ꯊꯣꯛꯇꯨꯅ ꯇ꯭ꯔꯦꯛꯇꯔ ꯊꯧꯕ ꯅꯥꯎꯕꯗ ꯐꯣꯟ ꯇꯧꯔꯤ ꯁꯣꯝꯗꯁꯨ ꯁꯥꯟꯇꯤꯕꯂꯥꯗꯨ ꯏꯔꯨꯖ ꯃꯥꯏꯊꯖꯔꯒ ꯆꯥ ꯂꯣꯟꯅꯅꯕ ꯁꯦꯝ ꯁꯥꯔꯤ ꯑꯁꯨꯝꯅ ꯁꯥꯟꯇꯤꯕꯂꯥꯅ ꯆꯥ ꯂꯣꯟꯅꯅꯕ ꯊꯧꯔꯥꯡ ꯇꯧꯔꯤꯉꯩ ꯆꯥꯛꯁꯪꯒꯤ ꯃꯅꯤꯡꯂꯣꯝꯗꯒꯤ ꯅꯨꯄꯤ ꯑꯃꯅ ꯏꯅꯃ ꯍꯥꯏꯅ ꯀꯧꯔꯛꯄꯒꯤ ꯈꯣꯟꯖꯦꯜ ꯑꯃ ꯇꯥꯈꯤ ꯈꯣꯟꯖꯦꯜ ꯑꯗꯨ ꯇꯥꯕꯗ ꯁꯥꯟꯇꯤꯕꯂꯥꯗꯨ ꯍꯥꯏꯐꯦꯠ ꯉꯛꯏ ꯑꯗꯨꯒ ꯃꯅꯤꯡꯂꯣꯝꯗ ꯀꯅꯥꯅꯣ ꯌꯦꯡꯒꯦ ꯈꯟꯗꯨꯅ ꯄꯔꯞ ꯄꯔꯞ ꯊꯣꯛꯂꯛꯏ ꯑꯗꯨꯕꯨ ꯀꯅꯥ ꯑꯃꯠꯇ ꯂꯩꯔꯝꯗꯦ ꯁꯥꯟꯇꯤꯕꯂꯥ ꯊꯣꯏꯅ ꯍꯦꯟꯅ ꯈꯟꯖꯤꯜꯂꯨꯗꯦ ꯑꯔꯥꯞꯄ ꯑꯃꯗꯤ ꯑꯅꯛꯄꯗ ꯒꯥꯔꯤꯁꯤꯡꯅ ꯊꯧꯕꯒꯤ ꯈꯣꯟꯖꯦꯜ ꯑꯃꯗꯤ ꯃꯤꯁꯤꯡꯅ ꯂꯥꯡꯕꯒꯤ ꯈꯣꯟꯖꯦꯜ ꯇꯥꯕꯅꯤꯅ ꯀꯥ ꯍꯦꯟꯅꯗꯤ ꯈꯟꯖꯤꯜꯂꯨꯗꯦ ꯑꯗꯨꯕꯨ ꯄꯨꯛꯅꯤꯡꯗ ꯂꯥꯡꯇꯛꯅꯕ ꯑꯃꯗꯤ ꯐꯥꯎꯈꯤ ꯃꯁꯤꯗꯒꯤ ꯁꯥꯟꯇꯤꯕꯂꯥꯗꯨ ꯆꯥꯛꯁꯪꯗ ꯆꯪꯉꯛꯑꯒ ꯆꯥ ꯂꯣꯜꯂꯤꯕ ꯑꯗꯨ ꯂꯣꯏꯁꯤꯟꯅꯕ ꯇꯧꯔꯤ ꯁꯣꯝꯗ ꯁꯨꯗꯦꯁꯁꯨ ꯏꯟꯖꯤꯟ ꯂꯥꯛꯑꯅꯤ ꯍꯥꯏꯔꯛꯄꯗꯒꯤ ꯏꯟꯖꯤꯟ ꯆꯪꯐꯝ ꯁꯦꯝꯂꯤ ꯃꯁꯤꯗꯒꯤ ꯉꯥꯏꯍꯥꯛ ꯂꯩꯔꯒ ꯅꯥꯎꯕꯗꯨ ꯃꯥꯒꯤ ꯇ꯭ꯔꯦꯛꯇꯔ ꯑꯗꯨ ꯊꯧꯗꯨꯅ ꯂꯥꯛꯂꯤ ꯑꯗꯨꯒ ꯇ꯭ꯔꯦꯛꯇꯔ ꯑꯗꯨ ꯈꯥꯝꯂꯒ ꯁꯨꯗꯦꯁꯇ ꯀꯔꯥꯏꯗꯒꯤ ꯀꯔꯥꯏ ꯐꯥꯎꯕ ꯈꯣꯏꯒꯗꯕꯅꯣ ꯍꯥꯏꯅ ꯍꯪꯂꯔꯤ ꯃꯗꯨꯗ ꯁꯨꯗꯦꯁꯅ ꯃꯐꯝ ꯖꯒꯥ ꯑꯗꯨ ꯇꯥꯛꯂꯤ ꯑꯁꯨꯝꯅ ꯇꯧꯅꯔꯤꯉꯩ ꯁꯥꯟꯇꯤꯕꯂꯥꯗꯨ ꯆꯥ ꯄꯨꯗꯨꯅ ꯊꯣꯔꯛꯂꯤ ꯑꯗꯨꯒ ꯅꯥꯎꯕ ꯑꯃꯗꯤ ꯁꯨꯗꯦꯁꯇ ꯆꯥ ꯄꯤꯈꯤ ꯑꯗꯨꯗ ꯅꯥꯎꯕꯅ ꯏꯇꯩꯃ ꯌꯨꯝꯁꯤꯕꯨ ꯂꯩꯕ ꯅꯨꯡꯉꯥꯏꯕ꯭ꯔꯣ ꯌꯨꯝꯁꯤ ꯃꯑꯣꯡꯕꯨ ꯑꯣꯟꯊꯣꯛꯅ ꯇꯥꯈ꯭ꯔꯦꯅꯦ ꯂꯩꯕ ꯅꯨꯡꯉꯥꯏꯗꯧ ꯃꯥꯜꯂꯤꯗ ꯀꯗꯥꯏꯗꯒꯤꯅꯣꯗ ꯅꯥꯎꯕ ꯌꯨꯝꯕꯨ ꯍꯦꯟꯕ ꯂꯩꯇꯦ ꯍꯥꯏꯅꯔꯤꯕꯅꯤ ꯅꯇꯩꯃꯗꯤ ꯌꯨꯝꯗ ꯍꯟꯅꯤꯡꯕꯅ ꯂꯣꯏꯔꯦ ꯌꯨꯝꯁꯤꯗ ꯂꯩꯕꯁꯦ ꯅꯇꯩꯃ ꯀꯌꯥ ꯅꯨꯡꯉꯥꯏꯇꯦꯗ ꯏꯁꯥꯁꯦ ꯁꯥꯎꯕꯤꯡ ꯂꯥꯎꯏꯅꯦ ꯑꯦꯔꯥ ꯀꯔꯤ ꯋꯥꯅꯣꯗ ꯏꯇꯩꯃ ꯁꯤꯟ ꯑꯗꯨ ꯌꯥꯝ ꯄꯤꯗꯅ ꯂꯩꯔꯤꯕ ꯌꯨꯝꯁꯤꯕꯨ ꯂꯩꯅꯤꯡꯗ꯭ꯔꯦ ꯍꯥꯏꯔꯤꯁꯤꯕꯨ ꯅꯠꯇꯦ ꯂꯩꯅꯤꯡꯗ꯭ꯔꯦ ꯀꯥꯏꯅ ꯃꯤꯉꯣꯟꯗ ꯄꯤꯊꯣꯛꯀꯗꯣꯏꯔꯣ ꯇꯥ ꯁꯨꯗꯦꯁ ꯃꯤꯉꯣꯟꯗ ꯄꯤꯊꯣꯛꯀꯗꯣꯏꯔꯕ ꯍꯥꯏ ꯑꯩꯗꯤ ꯈꯪꯗꯦ ꯍꯥꯏꯅꯧ ꯅꯇꯩꯃꯒ ꯑꯗꯨꯝ ꯍꯥꯏꯅꯧꯀꯣ ꯏꯇꯩꯃ ꯄꯤꯊꯣꯛꯇꯣꯏꯔꯕ ꯀꯔꯤꯒꯨꯝꯕ ꯄꯤꯗꯣꯏ ꯑꯣꯏꯔꯗꯤ ꯑꯩ ꯂꯧꯖꯍꯧꯒꯦ ꯑꯩꯒꯤꯗꯤ ꯌꯨꯝꯗꯨ ꯌꯥꯝꯅ ꯆꯤꯜꯂꯤꯕꯅꯤ ꯏꯇꯩꯃ ꯍꯣꯏꯁꯨ ꯈꯪꯉꯤꯗꯨꯅꯤꯗꯅ ꯑꯗꯨꯅ ꯃꯐꯝ ꯆꯥꯕ ꯑꯃ ꯂꯩꯔꯕꯗꯤ ꯂꯩꯔꯒꯦ ꯁꯤꯗ ꯂꯩꯔꯤꯌꯦ ꯑꯁꯨꯛ ꯐꯖꯈ꯭ꯔꯕ ꯌꯨꯝꯁꯤꯗꯕꯨ ꯂꯩꯕ ꯇꯜꯂꯤ ꯀꯥꯏꯅ ꯍꯥꯏꯍꯩꯗꯦꯀꯣ ꯏꯇꯩꯃ ꯑꯁ ꯅꯥꯎꯕ ꯅꯪꯅ ꯈꯪꯗꯕꯒꯤ ꯋꯥꯅꯤ ꯌꯨꯝꯁꯦ ꯇꯝꯅꯩ ꯍꯥꯏꯕ ꯅꯪꯕꯣ ꯑꯗꯨꯅ ꯂꯩꯕ ꯀꯤꯔꯤꯕꯅꯦꯕ ꯅꯇꯩꯃꯁꯤ ꯀꯩꯅꯣ ꯍꯥꯏꯁꯤꯕꯣ ꯇꯥ ꯁꯨꯗꯦꯁ ꯏꯇꯩꯃꯅ ꯍꯥꯏꯁꯤꯕꯨ ꯆꯨꯝꯕ꯭ꯔꯣ ꯑꯁ ꯃꯣꯏ ꯅꯨꯄꯤꯒꯤ ꯍꯧꯅꯕꯤꯅꯤꯗ ꯈꯪꯗꯦꯁꯦ ꯆꯥꯗꯨ ꯊꯛꯄ ꯂꯣꯏꯔꯗꯤ ꯊꯕꯛ ꯍꯧꯔꯁꯤ ꯅꯪꯁꯨ ꯑꯇꯣꯞꯄ ꯑꯃꯨꯛ ꯈꯣꯏꯗ ꯑꯣꯏꯔꯝꯅꯤꯅꯦ ꯍꯣꯏꯅꯦ ꯑꯩꯁꯤ ꯏꯀꯥꯎ ꯀꯥꯎꯏ ꯇꯥꯗꯒꯤ ꯁꯤ ꯈꯣꯏꯔꯝꯃꯒ ꯃꯊꯪ ꯈꯣꯏꯔꯛꯈꯤꯗꯣꯏꯅꯦ ꯑꯩꯁꯤ ꯑꯗꯨꯅꯦꯕ ꯑꯗꯣ ꯍꯣꯔꯦꯟ ꯆꯥꯛꯇꯨ ꯁꯤꯗ ꯑꯣꯏꯅ ꯆꯥꯔꯁꯤꯀꯣ ꯍꯥꯎꯕ ꯍꯥꯎꯇꯕ ꯌꯥꯏꯗꯅ ꯇꯥ ꯁꯨꯗꯦꯁ ꯑꯗꯨꯒꯤꯗꯤ ꯁꯤꯟꯕꯤꯔꯨꯅꯣ ꯑꯩꯒꯤꯗꯤ ꯃꯍꯥꯖꯣꯟꯅ ꯁꯤꯟꯈ꯭ꯔꯦ ꯑꯥꯗꯗꯤ ꯆꯥꯛꯊꯥꯎꯁꯨ ꯌꯥꯎꯒꯗꯧꯔꯤꯕꯅꯤ ꯁꯤꯗꯗꯤ ꯌꯥꯎꯔꯣꯏꯗꯅ ꯍꯣꯏꯅꯦ ꯅꯥꯎꯕ ꯑꯗꯨꯁꯨ ꯆꯨꯝꯃꯤ ꯁꯤꯗꯗꯤ ꯆꯥꯛꯊꯥꯎꯒꯤ ꯈꯨꯗꯣꯡꯆꯥꯕ ꯂꯩꯔꯣꯏꯕꯣ ꯑꯁꯨꯝꯅ ꯃꯈꯣꯏ ꯍꯔꯥꯎ ꯅꯨꯡꯉꯥꯏꯅ ꯋꯥꯔꯤ ꯁꯥꯟꯅꯔꯕ ꯃꯇꯨꯡ ꯅꯥꯎꯕꯁꯨ ꯃꯥꯒꯤ ꯇ꯭ꯔꯦꯛꯇꯔ ꯑꯗꯨ ꯁ꯭ꯇꯥꯔꯠ ꯇꯧꯗꯨꯅ ꯁꯨꯗꯦꯁꯀꯤ ꯍꯤꯡꯒꯣꯜ ꯑꯗꯨ ꯈꯣꯏꯅꯅꯕ ꯇꯧꯔꯛꯏ ꯁꯨꯗꯦꯁꯅ ꯏꯟꯖꯤꯟꯗ ꯃꯄꯩ ꯄꯩꯔꯝꯕ ꯍꯥꯄꯨꯁꯤꯡ ꯑꯗꯨ ꯁꯦꯡꯗꯣꯛꯂꯤ ꯁꯥꯟꯇꯤꯕꯂꯥꯁꯨ ꯉꯥꯏꯍꯥꯛ ꯃꯇꯦꯡ ꯄꯥꯡꯂꯝꯂꯒ ꯆꯥꯛ ꯊꯣꯡꯕ ꯆꯪꯈ꯭ꯔꯦ ꯑꯁꯨꯝꯅ ꯅꯥꯎꯕꯅ ꯇ꯭ꯔꯦꯛꯇꯔ ꯈꯣꯏꯔꯤꯉꯩ ꯃꯥꯒꯤ ꯃꯃꯥꯡꯗ ꯑꯃꯨꯕ ꯃꯤꯒꯤ ꯃꯑꯣꯡ ꯃꯥꯟꯕ ꯑꯃ ꯃꯃꯤ ꯀꯌా ꯁꯦꯡꯗꯅ ꯍꯥꯏꯐꯦꯠ ꯆꯠꯈꯤꯕ ꯑꯗꯨ ꯎꯈꯤ ꯃꯗꯨ ꯎꯕꯗ ꯅꯥꯎꯕꯗꯨ ꯇ꯭ꯔꯦꯛꯇꯔ ꯊꯧꯔꯝꯕꯗꯒꯤ ꯆꯞ ꯂꯦꯞꯄꯤ ꯑꯗꯨꯒ ꯁꯨꯗꯦꯁꯀꯤ ꯃꯅꯥꯛꯇ ꯄꯔꯞ ꯂꯥꯛꯏ ꯅꯥꯎꯕꯅ ꯇ꯭ꯔꯦꯛꯇꯔ ꯈꯣꯏꯕ ꯆꯞ ꯂꯦꯞꯄꯒ ꯄꯔꯞ ꯂꯥꯛꯄ ꯑꯗꯨꯗ ꯁꯨꯗꯦꯁꯅ ꯍꯩꯃꯥ ꯀꯩꯗꯧꯔꯒꯦ ꯅꯥꯎꯕ ꯈꯔ ꯃꯃꯨꯠ ꯇꯥꯅ ꯈꯣꯏꯌꯨꯅ ꯍꯥꯏꯔꯒ ꯁꯤꯗꯤ ꯄꯣꯠ ꯊꯥꯕ ꯌꯥꯈꯤꯔꯣꯏꯅꯦ ꯃꯐꯣꯟ ꯇꯥꯗ꯭ꯔꯤꯅꯦ ꯅꯪꯕꯣ ꯅꯣꯏꯒꯤ ꯂꯩꯌꯣꯠ ꯑꯅꯤꯔꯛ ꯑꯣꯟꯕꯤ ꯒꯥꯏꯗꯨꯗꯤ ꯇꯧꯔꯔꯣꯏꯗꯕꯅꯤ ꯍꯌꯦꯡ ꯃꯐꯝꯁꯦ ꯄꯥꯟ ꯊꯥꯖꯤꯜꯂꯝꯃꯒ ꯑꯩꯈꯣꯏꯁꯨ ꯍꯟꯈ꯭ꯔꯒꯗꯕꯅꯤꯅꯦ ꯑꯁꯨꯝꯅ ꯁꯨꯗꯦꯁꯅ ꯆꯕꯦꯡ ꯉꯥꯡꯕ ꯑꯗꯨꯗ ꯅꯥꯎꯕꯅ ꯑꯁ ꯇꯥ ꯁꯨꯗꯦꯁ ꯉꯁꯤ ꯐꯖꯅ ꯈꯣꯏꯗꯣꯏꯅꯤ ꯀꯩꯗꯧꯔꯒꯦ ꯋꯥ ꯑꯃꯇ ꯍꯪꯒꯦꯅ ꯀꯨꯝꯊꯔꯛꯄꯅꯤ ꯅꯪ ꯁꯤꯗꯤ ꯀꯔꯤ ꯋꯥꯅꯣꯅꯦ ꯉꯁꯥꯏ ꯏꯇꯩꯃꯅ ꯍꯥꯏꯗꯨꯕꯨ ꯆꯨꯝꯕ꯭ꯔꯣ ꯀꯔꯤ ꯍꯥꯏꯅꯣꯅꯦ ꯃꯥꯅ ꯑꯁ ꯇꯥꯗꯁꯨꯕ ꯉꯁꯥꯏ ꯏꯇꯩꯃꯅ ꯌꯨꯝꯁꯤ ꯇꯝꯅꯩ ꯍꯥꯏꯕꯗꯨꯕꯨ ꯆꯨꯝꯕ꯭ꯔꯥ ꯍꯥꯏꯕ ꯈꯪꯗ꯭ꯔꯦ ꯏꯕꯨꯡꯉꯣ ꯃꯣꯏꯒꯤ ꯇꯝꯅꯕꯤ ꯍꯥꯏꯗꯨꯔꯥ ꯈꯪꯗ꯭ꯔꯦ ꯒꯥꯔꯤ ꯍꯣꯔꯣꯟꯒꯁꯤ ꯃꯊꯟꯇ ꯄꯈꯣꯡꯗ ꯈꯣꯡꯉꯤ ꯏꯕꯨꯡꯉꯣ ꯇꯥꯗ ꯑꯗꯨꯗꯤ ꯁꯣꯏꯗ꯭ꯔꯦ ꯑꯗꯣ ꯅꯣꯏ ꯂꯥꯏꯗꯤ ꯈꯣꯏꯔꯝꯈꯤꯕ꯭ꯔꯣ ꯑꯁ ꯀꯔꯤꯕꯨ ꯀꯅꯥꯗꯅ ꯈꯣꯏꯔꯝꯗꯣꯏꯅꯣꯗ ꯑꯩꯈꯣꯏꯗꯤ ꯌꯨꯝꯁꯤꯗ ꯂꯩꯁꯨ ꯂꯩꯔꯣꯏ ꯀꯩꯗꯧꯗꯣꯏꯅꯣ ꯇꯥꯗꯅ ꯌꯨꯝꯁꯤꯒꯤ ꯃꯄꯨ ꯍꯥꯏꯕꯗꯨ ꯍꯧꯖꯤꯛꯇꯤ ꯑꯣꯏꯔꯕꯅꯤ ꯇꯥꯗꯅ ꯌꯨꯝꯁꯤꯗ ꯂꯩꯇ꯭ꯔꯁꯨ ꯍꯌꯦꯡꯋꯥꯏ ꯀꯣꯟꯅꯊꯪꯗ ꯇꯥꯗꯒꯤ ꯏꯆꯥ ꯏꯁꯨꯅ ꯁꯣꯏꯗꯅ ꯂꯩꯒꯦ ꯍꯥꯏꯔꯅꯤ ꯑꯗꯨꯅ ꯇꯥꯗꯅ ꯌꯨꯝꯁꯤꯒꯤ ꯑꯍꯜ ꯑꯃ ꯑꯣꯏꯅ ꯌꯨꯝꯁꯤꯗ ꯇꯧꯔꯤꯕ ꯐꯠꯇꯕꯁꯤꯡꯁꯦ ꯂꯣꯏꯁꯤꯟꯕꯤꯔꯝꯕꯅ ꯐꯔꯣꯏꯗ꯭ꯔꯅꯦ ꯍꯌꯦꯡꯋꯥꯏ ꯑꯉꯥꯡꯁꯤꯡꯗ ꯑꯃꯨꯛ ꯁꯣꯛꯇꯅꯕ
ꯀꯅꯥꯅ ꯈꯪꯅꯤ ꯃꯤꯁꯤ ꯃꯅꯥ ꯌꯧꯔꯛꯑꯕꯗꯤ ꯇꯥꯗ ꯋꯥꯈꯜ ꯅꯨꯡꯉꯥꯏꯔꯣꯏꯀꯣ ꯇꯥꯗ ꯋꯥꯈꯜ ꯇꯧꯕꯤꯌꯨ ꯍꯣꯏꯅꯦ ꯅꯥꯎꯕ ꯑꯗꯨꯁꯨ ꯆꯨꯝꯃꯤ ꯑꯗꯣ ꯍꯧꯖꯤꯛꯄꯨ ꯑꯩꯕꯨ ꯀꯩꯗꯧ ꯍꯥꯏꯅꯣ ꯀꯩꯅꯣꯅꯦ ꯇꯥꯗ ꯃꯥꯏꯕ ꯑꯃ ꯇꯥꯟꯅꯔꯒ ꯌꯨꯝꯁꯤ ꯁꯨꯃꯥꯏ ꯇꯧꯋꯤ ꯁꯨꯝꯗꯧꯋꯤ ꯂꯥꯏꯔꯝ ꯁꯣꯛꯂꯤꯕ꯭ꯔꯥ ꯇꯤꯜꯂꯝ ꯁꯣꯛꯂꯤꯕ꯭ꯔꯥ ꯍꯥꯏꯕꯗꯨ ꯌꯦꯡꯊꯣꯛꯀꯗꯕꯅꯤꯅꯦ ꯇꯥꯗ ꯍꯣꯏꯅꯦ ꯏꯕꯨꯡꯉꯣ ꯑꯩ ꯌꯨꯝꯗ ꯍꯜꯂꯒꯅꯦ ꯑꯃꯥꯏꯕ ꯑꯃ ꯊꯤꯔꯒꯦ ꯑꯗꯨꯒ ꯌꯦꯡꯍꯟꯅꯕꯗꯣ ꯇꯧꯔꯒꯦ ꯇꯥꯗ ꯃꯥꯏꯕꯒꯤꯗꯤ ꯑꯍꯩꯕ ꯌꯨꯝꯁꯥꯔꯣꯟ ꯌꯦꯡꯕꯒꯁꯦ ꯐꯖꯅ ꯍꯩꯕ ꯃꯥꯏꯕ ꯑꯃ ꯂꯩ ꯃꯥꯅ ꯌꯦꯡꯕꯗꯒꯤ ꯐꯈꯤꯕ ꯃꯤ ꯐꯅ ꯌꯥꯝꯅ ꯌꯥꯝꯈ꯭ꯔꯦ ꯃꯥꯒꯤ ꯂꯩꯐꯝꯗꯨ ꯑꯩ ꯇꯥꯛꯀꯦ ꯑꯗꯨꯒ ꯆꯠꯃꯤꯟꯅꯁꯤꯅꯦ ꯇꯥꯗ ꯉꯥꯏꯈꯣꯅꯦ ꯑꯩ ꯌꯨꯝꯗ ꯂꯥꯛꯈꯤꯒꯦ ꯑꯗꯨꯒ ꯏꯕꯥꯅꯤ ꯆꯠꯂꯒ ꯃꯥꯏꯕꯗꯨꯒꯤ ꯋꯥꯔꯤ ꯁꯥꯟꯅꯔꯁꯤ ꯌꯥꯏꯗꯅ ꯌꯥꯏꯌꯦ ꯇꯥꯗ ꯌꯥꯏ ꯑꯗꯨꯗꯤ ꯌꯨꯝ ꯌꯧꯔꯒ ꯑꯣꯏꯅ ꯈꯟꯅꯔꯁꯤꯅꯦ ꯇꯥꯗ ꯍꯣꯏꯅꯦ ꯑꯗꯨꯃ ꯇꯧꯁꯤꯅꯦ ꯑꯁꯨꯝꯅ ꯁꯨꯗꯦꯁ ꯑꯃꯗꯤ ꯇ꯭ꯔꯦꯛꯇꯔ ꯊꯧꯕ ꯅꯥꯎꯕꯒ ꯃꯈꯣꯏ ꯑꯅꯤ ꯋꯥꯔꯤ ꯁꯥꯟꯅꯔꯕ ꯃꯇꯨꯡ ꯅꯥꯎꯕꯁꯨ ꯃꯥꯒꯤ ꯇ꯭ꯔꯦꯛꯇꯔ ꯑꯗꯨ ꯁ꯭ꯇꯥꯔꯠ ꯇꯧꯗꯨꯅ ꯃꯥꯒꯤ ꯊꯕꯛꯇꯨ ꯃꯈꯥ ꯆꯠꯊꯈꯤ ꯑꯁꯨꯝꯅ ꯃꯇꯝꯗꯨ ꯍꯧꯈ꯭ꯔꯦ ꯅꯥꯎꯕꯁꯨ ꯇ꯭ꯔꯦꯛꯇꯔ ꯈꯣꯏꯕ ꯂꯣꯏꯔꯒ ꯆꯠꯈ꯭ꯔꯦ ꯁꯨꯗꯦꯁ ꯑꯃꯗꯤ ꯁꯥꯟꯇꯤꯕꯂꯥꯁꯨ ꯆꯥꯛꯈꯨꯝꯗ ꯆꯥꯛ ꯆꯥꯔꯤ ꯃꯗꯨꯗ ꯁꯥꯟꯇꯤꯕꯂꯥꯅ ꯃꯈꯣꯏ ꯇꯥꯃꯣ ꯏꯟꯖꯤꯟ ꯈꯣꯏꯕ ꯂꯣꯏꯔꯕꯅꯤꯅ ꯄꯣꯠ ꯊꯥꯖꯤꯟꯅꯕ ꯇꯧꯔꯁꯤꯀꯣ ꯑꯩꯗꯤ ꯌꯥꯝꯅ ꯍꯩꯅꯗꯦꯕ ꯁꯤꯒꯤ ꯌꯨꯝꯁꯦ ꯀꯔꯤꯅꯣꯅꯦ ꯅꯪꯅ ꯍꯩꯅꯗ꯭ꯔꯤꯗꯨꯕꯣ ꯈꯪꯗꯦ ꯌꯥꯝ ꯇꯝꯅꯩ ꯑꯩꯅ ꯆꯥ ꯂꯣꯜꯂꯤꯉꯩꯗꯅꯦ ꯏꯅꯝꯃꯅ ꯀꯧꯔꯛꯏ ꯑꯩꯅ ꯃꯅꯤꯡ ꯊꯣꯛꯑꯒ ꯌꯦꯡꯕꯗꯅ ꯀꯅꯥꯝ ꯍꯦꯛꯇ ꯂꯩꯔꯝꯗꯦ ꯑꯗꯒꯤ ꯆꯥꯛ ꯊꯣꯡꯂꯤꯉꯩꯗꯁꯨ ꯆꯐꯨ ꯁꯧꯕꯒꯤ ꯄꯨꯔꯨꯛ ꯁꯧꯕ ꯃꯈꯣꯜꯗꯣ ꯃꯇꯧ ꯇꯝꯃꯒ ꯃꯅꯤꯡꯗ ꯃꯤ ꯑꯃꯅ ꯄꯨꯔꯨꯛ ꯇꯧꯔꯛꯏꯅꯤ ꯑꯩꯅ ꯊꯣꯛꯄꯗꯅ ꯍꯦꯛꯇ ꯂꯩꯔꯝꯗꯦ ꯐꯔꯦꯁꯦ ꯊꯣꯏꯅ ꯈꯟꯖꯤꯜꯂꯨꯔꯅꯨ ꯑꯩꯈꯣꯏ ꯑꯅꯤꯅ ꯌꯨꯝꯁꯤꯗ ꯂꯩꯗꯣꯏꯁꯦ ꯍꯌꯦꯡ ꯐꯥꯎꯕꯗꯒꯤꯅꯤ ꯍꯌꯦꯡ ꯑꯌꯨꯛꯇꯤ ꯏꯃꯥꯒ ꯄꯥꯕꯒꯅ ꯄꯥꯟ ꯆꯥꯔ ꯑꯣꯛꯇꯣꯗ ꯄꯣꯔꯛꯀꯅꯤ ꯑꯗꯨ ꯑꯩꯈꯣꯏ ꯃꯌꯥꯝ ꯆꯪꯗꯅ ꯊꯥꯖꯤꯜꯂꯝꯃꯒ ꯌꯨꯝꯗ ꯍꯜꯂꯗꯕꯅꯤ ꯑꯁꯨꯝꯅ ꯃꯈꯣꯏ ꯑꯅꯤ ꯋꯥꯔꯤ ꯁꯥꯟꯅ ꯆꯥꯛ ꯆꯥꯔꯕ ꯃꯇꯨꯡ ꯆꯥꯛꯆꯥ ꯇꯣꯛꯂꯒ ꯅꯨꯡꯊꯤꯟꯒꯤ ꯃꯇꯝꯗ ꯍꯤꯡꯈꯣꯜꯗ ꯊꯣꯛꯂꯒ ꯍꯤꯡꯈꯣꯜꯒꯤ ꯍꯥꯄꯨꯁꯤꯡ ꯑꯗꯨ ꯈꯨꯟꯗꯣꯛꯂꯒ ꯃꯩ ꯊꯥꯗꯣꯛꯂꯤ ꯑꯁꯨꯝꯅ ꯃꯇꯝ ꯑꯗꯨ ꯍꯧꯈꯤꯗꯨꯅ ꯍꯧꯖꯤꯛ ꯅꯨꯃꯤꯗꯥꯡꯒꯤ ꯃꯇꯝ ꯑꯣꯏꯔꯛꯂꯤ ꯃꯍꯧꯁꯥꯒꯨꯝ ꯁꯥꯟꯇꯤꯕꯂꯥꯅ ꯆꯥꯛ ꯊꯣꯡꯂꯤ ꯑꯗꯨꯒ ꯁꯨꯗꯦꯁꯅ ꯃꯅꯥꯛꯇ ꯐꯝꯂꯒ ꯋꯥꯔꯤ ꯁꯥꯟꯅꯔꯤ ꯑꯁꯨꯝꯅ ꯇꯧꯔꯤꯉꯩ ꯇꯥꯟꯖꯥ ꯑꯗꯨꯗ ꯌꯨꯝ ꯑꯗꯨꯒꯤ ꯊꯣꯡꯖꯥꯎ ꯑꯗꯨ ꯃꯁꯥ ꯃꯇꯣꯝꯇ ꯍꯥꯡꯕꯒꯤ ꯈꯣꯟꯖꯦꯜꯗ ꯀꯤ ꯂꯥꯎꯅ ꯇꯥꯈꯤ ꯃꯗꯨ ꯇꯥꯕꯗ ꯁꯨꯗꯦꯁꯅ ꯀꯩꯅꯣꯅꯦ ꯃꯃꯥ ꯑꯩꯈꯣꯏꯕꯨ ꯉꯁꯤꯒꯤ ꯊꯣꯡ ꯂꯣꯟꯁꯤꯟꯗ꯭ꯔꯤꯕꯅꯦ ꯀꯩꯅꯣꯗ ꯃꯈꯣꯏꯕ ꯑꯩꯅ ꯉꯁꯥꯏ ꯂꯣꯟꯁꯤꯜꯂꯝꯂꯕꯅꯦ ꯀꯩꯅꯣ ꯇꯥꯔꯤꯁꯤꯕꯣ ꯉꯥꯏꯈꯣ ꯑꯩ ꯍꯥꯏꯐꯦꯠꯇ ꯌꯦꯡꯈꯤꯒꯦꯀꯣ ꯑꯝꯇ ꯉꯥꯏꯈꯣꯗ ꯑꯩꯁꯨ ꯂꯥꯛꯀꯦ ꯁꯦ ꯀꯦꯟꯗꯜꯁꯤ ꯄꯥꯏꯈꯣ ꯑꯩꯁꯨ ꯑꯃ ꯄꯥꯏꯔꯛꯀꯦ ꯍꯣꯏ ꯂꯥꯛꯑꯣ ꯀꯗꯥꯏ ꯀꯦꯟꯗꯜꯗꯣ ꯄꯤꯔꯛꯑꯣ ꯑꯁꯨꯝꯅ ꯁꯨꯗꯦꯁꯀ ꯁꯥꯟꯇꯤꯕꯂꯥꯒꯗꯨ ꯌꯨꯝ ꯑꯗꯨꯒꯤ ꯊꯣꯡꯖꯥꯎꯔꯣꯝꯗ ꯂꯥꯛꯏ ꯑꯁꯨꯝꯅ ꯂꯥꯛꯄꯗꯗꯤ ꯌꯨꯝ ꯑꯗꯨꯒꯤ ꯊꯣꯡꯖꯥꯎ ꯑꯗꯨ ꯌꯥꯝꯅ ꯂꯥꯎꯅ ꯍꯥꯡꯂꯒ ꯂꯩꯔꯝꯈꯤ ꯃꯗꯨ ꯎꯕꯗ ꯁꯨꯗꯦꯁꯅ ꯀꯔꯤꯅꯣꯅꯦ ꯃꯃꯥ ꯅꯪꯕꯨ ꯊꯣꯡꯁꯦ ꯉꯁꯥꯏ ꯂꯣꯟꯁꯤꯜꯂꯝꯃꯤ ꯍꯥꯏꯗꯥꯏꯅꯦ ꯂꯣꯜꯂꯝꯕꯅꯤ ꯃꯈꯣꯏ ꯇꯥꯃꯣ ꯀꯃꯥꯏꯅ ꯇꯧꯔꯤꯖꯥꯠꯅꯣ ꯆꯦꯛꯁꯤꯟꯅ ꯂꯣꯜꯂꯝꯗꯕꯗꯒꯤ ꯅꯨꯡꯁꯤꯠ ꯁꯤꯠꯄꯗ ꯍꯥꯡꯗꯣꯔꯛꯄ ꯑꯣꯏꯔꯝꯒꯅꯤꯗ ꯐꯔꯦ ꯑꯩ ꯂꯣꯟꯁꯤꯟꯒꯦꯀꯣ ꯃꯁꯤ ꯍꯥꯏꯔꯒ ꯁꯨꯗꯦꯁꯅ ꯊꯣꯡ ꯑꯗꯨ ꯂꯣꯟꯁꯤꯜꯂꯤ ꯑꯗꯨꯒ ꯃꯈꯣꯏ ꯆꯥꯛꯁꯪꯂꯣꯝꯗ ꯑꯃꯨꯛ ꯂꯥꯛꯂꯤ ꯑꯗꯨꯒ ꯁꯥꯟꯇꯤꯕꯂꯥꯅ ꯆꯥꯛ ꯊꯣꯡꯕ ꯑꯗꯨ ꯂꯣꯏꯁꯤꯟꯅꯕ ꯇꯧꯔꯤ ꯑꯁꯨꯝꯅ ꯆꯥꯛ ꯊꯣꯡꯕꯗꯨ ꯂꯣꯏꯁꯤꯜꯂꯒ ꯃꯈꯣꯏ ꯆꯥꯛ ꯆꯥꯊꯣꯛꯂꯤ ꯑꯗꯨꯒ ꯇꯨꯝꯕ ꯆꯪꯅꯔꯛꯂꯤ ꯑꯗꯨꯕꯨ ꯌꯨꯝ ꯑꯁꯤꯗ ꯀꯔꯤ ꯇꯧꯔꯛꯀꯗꯧꯔꯤꯕ ꯖꯥꯠꯅꯣ ꯈꯟꯕꯗ ꯃꯈꯣꯏ ꯑꯅꯤ ꯇꯨꯝꯕ ꯌꯥꯈꯤꯗꯦ ꯑꯁꯨꯝꯅ ꯄꯨꯛꯅꯤꯡ ꯆꯔꯥꯡꯅꯅ ꯂꯩꯔꯤꯉꯩ ꯌꯨꯝ ꯑꯗꯨꯒꯤ ꯆꯥꯛꯁꯪꯗ ꯊꯝꯂꯤꯕ ꯀꯣꯜꯂꯤꯛꯁꯤꯡ ꯑꯗꯨ ꯆꯩꯈꯥꯏꯕꯒꯤ ꯃꯈꯣꯜ ꯇꯥꯔꯛꯈꯤ ꯃꯗꯨꯗ ꯁꯥꯟꯇꯤꯕꯂꯥꯗꯤ ꯈꯪꯄ꯭ꯔꯦꯛ ꯈꯪꯗꯨꯅ ꯀꯟꯅ ꯂꯥꯎꯈꯠꯂꯤ ꯑꯗꯨꯒ ꯁꯣꯔ ꯊꯕꯦꯠ ꯍꯣꯜꯂꯤ ꯃꯗꯨꯗ ꯁꯨꯗꯦꯁꯅ ꯍꯩ ꯃꯃꯥ ꯁꯦ ꯀꯩꯁꯨ ꯇꯧꯔꯣꯏ ꯑꯩ ꯂꯩꯔꯤꯁꯤꯗꯤ ꯑꯝꯇ ꯇꯞꯊꯧꯀꯣ ꯍꯧꯗꯣꯡ ꯑꯣꯏꯔꯝꯕꯁꯨ ꯌꯥꯏ ꯌꯥꯝꯅꯁꯨ ꯈꯟꯖꯤꯜꯂꯨꯈꯤꯅꯨ ꯑꯩ ꯀꯔꯤꯅꯣ ꯍꯥꯏꯕꯗꯣ ꯌꯦꯡꯒꯦꯀꯣ ꯅꯪ ꯐꯖꯅ ꯂꯩꯔꯝꯃꯨ ꯑꯁꯨꯝꯅ ꯍꯥꯏꯔꯒ ꯁꯨꯗꯦꯁꯇꯨ ꯃꯇꯣꯝꯇ ꯆꯥꯛꯈꯨꯝꯗ ꯆꯪꯈꯤ ꯁꯥꯟꯇꯤꯕꯂꯥꯗꯤ ꯀꯤꯃꯟꯈꯤꯕꯅ ꯁꯨꯗꯦꯁꯅ ꯆꯪꯈꯤꯕ ꯑꯗꯨꯗ ꯌꯦꯡꯂꯒ ꯂꯩꯔꯤ ꯁꯣꯝꯗꯅ ꯁꯨꯗꯦꯁꯇꯨ ꯀꯦꯟꯗꯜ ꯑꯃ ꯄꯥꯏꯔꯒ ꯆꯥꯛꯁꯪꯗ ꯇꯞꯅ ꯂꯥꯛꯏ ꯑꯗꯨꯒ ꯆꯥꯛꯁꯪꯗ ꯀꯔꯤ ꯂꯩꯕꯅꯣ ꯍꯥꯏꯅ ꯌꯦꯡꯉꯤ ꯑꯗꯨꯕꯨ ꯀꯅꯥ ꯑꯃꯠꯇ ꯂꯩꯔꯝꯗꯦ ꯑꯗꯨꯒ ꯀꯣꯜꯂꯤꯛꯁꯤꯡ ꯑꯗꯨꯁꯨ ꯑꯃꯠꯇ ꯆꯈꯥꯏꯔꯝꯗꯦ ꯃꯗꯨꯗ ꯁꯨꯗꯦꯁꯅ ꯀꯩꯁꯨ ꯂꯩꯇꯦꯅ ꯁꯤꯗꯤ ꯀꯅꯥꯅꯣ ꯍꯧꯖꯤꯛ ꯀꯣꯜꯂꯤꯛ ꯆꯈꯥꯏꯔꯤꯗꯨꯕꯣ ꯑꯁꯨꯝꯅ ꯉꯥꯏꯍꯥꯛ ꯈꯜꯂꯒ ꯂꯩꯔꯤꯉꯩ ꯀꯔꯣꯝꯗꯒꯤꯅꯣ ꯈꯪꯗꯅ ꯑꯃꯨꯕ ꯃꯃꯤ ꯑꯃ ꯊꯣꯔꯛꯂꯒ ꯁꯨꯗꯦꯁꯀꯤ ꯃꯅꯥꯛꯇ ꯄꯔꯞ ꯂꯥꯛꯏ ꯃꯗꯨꯗ ꯁꯨꯗꯦꯁꯅ ꯀꯅꯥꯅꯣ ꯀꯅꯥꯅꯣ ꯅꯪꯕꯣ
asumna laura matung asum halli maduda Shanti Balana kaidoraba jano haiduna Sudesh ki manakta sensil ai aduga khoi tamo kaidorage kana dono haidubo asumna Shanti Balana hangakpa aduda Sudesh na Shanti Balata yingai aduga mana ukhiba mangonda asum changakhiba amuba aduda amuk yengi adubu amuba adudi leiramdrei maduda Sudesh na kaisu nateda haudong oiramle somda sienkrene lao tumurasi asumna wa thaiduklaga Shanti Balabu phamungda pusinduna tuminnaki adubu Sudesh ti tumthaba pakna yakhiti mana ukriba singadu karino haina ningsinduna adumak leiri masidagi mahak ngehak leraga adumak tumkhri mathangi nonganbada Sudesh ki mama mapana panchara mayap ama oktoda purakhi madu mayamadu Sudesh Shanti Bala amati Sudesh ki mama mapa yauna makhoi marina thaki masigi matung Shanti Bala di sak thongba matam yori haiduna mahakti sak thonganaba sangkhri maduda Sudesh ki mapana ibungo karino nang nijum sida asuyama leningri basibo nati hingol sambalsi koiraga nungaina leiba yadro haiba as pabana khakpondera yumse lagi makoni yang wara leikhaba jani ko khoise mi lenarudaba yumse khara di tawi haina bani adu yamle hena khanjin badi phatidana ko ha lai masa ma khoramlaga mai phajani haiba nango khangde namung nupi sune kibina loirabani aduna ngasi pabu hoiga punna halladabani hoi noki wakal tare adubu tamnai haidana hundu aga thambati pharoi ko ibungo napu ni narani sijin naba yana ba semba saba haibasidi mapu wariba nange na thawni ko asom na wari sana thabak surba matung sak loraduna makhoi punna saminaki masagi matung makhoi chaksa toklaga makhoi punna hingkholda pan thaki asomna yetna thabaktu aroi batana prok sakna sukhibana numidang wairam mamli torokpada pan thabadu loisinki adubu yumda hanbati thengbagi phibam lakhi Sudesh ki mapana hayeng no ngalaga oina sananaba haiki adubu Sudesh na yamandabadagi numidang aduda adumak yumadu thadok lamlaga makhoi asengba yumaduda hanaki wariyasigi ahanba tangkak matang masida loijari wariyasigi alisuba tangkakta kari kamdawuge haibadu mayam punna ngaiminagasi mayam punna mak aroibada amuka hanna khoirumjari